ꯁꯦꯟꯇ꯭ꯔꯦꯜ ꯒꯣꯔꯃꯦꯟꯅ ꯗꯤꯃꯣꯒ꯭ꯔꯥꯐꯤꯛ ꯆꯦꯟꯖꯦꯁꯀꯤ ꯃꯣꯏꯅ ꯒꯦꯖꯦꯠ ꯑꯃ ꯊꯣꯛꯂꯛꯏꯁꯦ, ꯁꯤꯒꯤ ꯒꯦꯖꯦꯠꯁꯤꯗ ꯑꯩꯈꯣꯏꯒꯤ ꯃꯅꯤꯄꯨꯔꯒꯤ ꯑꯣꯏꯕ ꯑꯈꯪ ꯑꯍꯩ ꯃꯌꯥꯝ ꯑꯃ ꯅꯣꯃꯤꯅꯦꯠ ꯇꯧꯕ ꯌꯥꯏ ꯍꯥꯏꯇꯥꯔꯦ꯫ ꯁꯤꯒꯤꯁꯤꯗ ꯑꯩꯈꯣꯏꯒꯤ ꯍꯥꯟꯅꯒꯤ ꯁ꯭ꯇꯦꯠ ꯄꯣꯄꯨꯂꯦꯁꯟ ꯀꯃꯤꯁꯟ ꯂꯩ, ꯑꯇꯣꯞꯄ BJP ꯃꯇꯝꯒꯤ ꯂꯩꯉꯥꯛꯅ ꯇꯧꯔꯝꯕ ꯊꯕꯛ ꯃꯌꯥꯝ ꯂꯩ꯫ ꯑꯗꯨꯒꯤ ꯊꯕꯛꯁꯤꯡꯗꯣ, ꯀꯩ ꯍꯥꯏꯅꯤ, ꯑꯩꯈꯣꯏꯒꯤ ꯑꯦꯛꯅꯣꯂꯦꯖ ꯇꯧꯔꯒ ꯁ꯭ꯇꯦꯠ ꯒꯣꯔꯃꯦꯟꯁꯤꯅ ꯗꯤꯃꯣꯒ꯭ꯔꯥꯐꯤꯛ ꯆꯦꯟꯖꯦꯁꯀꯤ ꯆꯍꯤ ꯑꯃꯗ ꯄꯨꯊꯣꯛꯀꯗꯕ ꯔꯤꯄꯣꯔꯠꯁꯤꯗꯁꯨ ꯑꯩꯈꯣꯏꯒꯤ ꯁ꯭ꯇꯦꯠꯀꯤ ꯅꯣꯃꯤꯅꯤ ꯑꯣꯔꯒꯅꯥꯏꯖꯦꯁꯟ ꯅꯠꯇ꯭ꯔꯒ ꯑꯦꯖꯦꯟꯁꯤ ꯑꯃ ꯊꯥꯒꯠꯄ ꯑꯃ ꯆꯪꯉꯤ꯫ ꯑꯗꯣ ꯍꯥꯏꯔꯤꯕ ꯒꯦꯖꯦꯠꯁꯤꯡ ꯊꯣꯛꯂꯛꯄꯒꯤ ꯃꯔꯝꯁꯦ ꯒꯣꯔꯃꯦꯟ ꯑꯣꯐ ꯏꯟꯗꯤꯌꯥꯁꯦ NRCꯁꯦ ꯇꯧꯍꯟꯅꯤꯡꯗꯕꯤꯗ ꯗꯤꯃꯣꯒ꯭ꯔꯥꯐꯤꯛ ꯆꯦꯟꯖꯦꯁꯁꯦ ꯌꯦꯡꯅꯕ ꯐꯣꯔꯃꯨꯂꯥ ꯑꯃ ꯊꯤꯕ꯭ꯔꯥ ꯍꯥꯏꯅ ꯈꯜꯂꯦ ꯍꯥꯏꯇꯥꯔꯦ꯫ ꯑꯗꯨꯒꯤ ꯄꯣꯠꯇꯣ ꯌꯥꯔꯣꯏ ꯍꯥꯏꯕꯒꯤ ꯈꯣꯡꯆꯠꯅꯦꯕ ꯑꯩꯈꯣꯏꯅ ꯉꯁꯤ ꯑꯣꯔꯒꯅꯥꯏꯖ ꯇꯧꯖꯔꯤꯁꯦ꯫ ꯃꯄꯨꯡ ꯑꯣꯏꯅ ꯉꯁꯤꯁꯤꯗ ꯀꯔꯝ ꯀꯔꯝꯕ ꯀꯝꯃ꯭ꯌꯨꯅꯤꯇꯤꯁꯤꯡ ꯁꯤꯗ ꯁꯔꯨꯛ ꯌꯥꯒꯅꯤ? ꯑꯩꯈꯣꯏ ꯀꯝꯃ꯭ꯌꯨꯅꯤꯇꯤ ꯑꯌꯥꯝꯕ ꯂꯣꯏꯅ ꯌꯥꯎꯋꯦꯅ ꯑꯩ ꯊꯝꯖꯒꯦꯀꯣ꯫ ꯁꯤꯗꯩꯗꯀꯣ ꯑꯌꯥꯝꯕ ꯂꯣꯏ ꯌꯥꯎꯏ, ꯂꯤꯌꯥꯡꯃꯩꯒꯤ ꯌꯥꯎꯏ, ꯅꯥꯒꯥꯁꯤꯡꯒꯤ ꯌꯥꯎꯏ꯫ ꯑꯩꯈꯣꯏ ꯉꯁꯤꯒꯤ ꯈꯣꯡꯆꯠꯁꯦ ꯃꯅꯤꯄꯨꯔꯗ NRC ꯑꯞꯗꯦꯁꯟꯒꯤ ꯗꯤꯃꯥꯟ ꯃꯌꯥꯝ ꯂꯩꯔꯤꯁꯦ, ꯃꯁꯤꯒꯤ ꯃꯔꯤ ꯂꯩꯅꯕ ꯈꯣꯡꯆꯠꯅꯦ ꯍꯥꯏꯇꯥꯔꯦ꯫ ꯃꯔꯨꯑꯣꯏꯅ ꯒꯣꯔꯃꯦꯟ ꯑꯣꯐ ꯏꯟꯗꯤꯌꯥꯅ ꯕꯪꯒꯥꯜꯗ, ꯑꯁꯥꯝꯗ ꯃꯣꯏꯅ ꯐꯣꯔꯦꯅꯔ ꯏꯁꯨꯁꯦ ꯌꯥꯝ ꯂꯨꯝꯅ ꯂꯧꯕ ꯇꯥꯔꯒꯁꯨꯀꯣ, ꯑꯩꯈꯣꯏ ꯃꯅꯤꯄꯨꯔꯒꯤ ꯑꯣꯏꯅꯗꯤ ꯀꯟꯁꯔꯟ ꯏꯑꯣꯏ ꯑꯣꯏꯗꯕꯒꯤ ꯃꯑꯣꯡ ꯑꯃ ꯂꯩ ꯍꯥꯏꯇꯥꯔꯦ꯫ ꯑꯗꯨꯒ ꯁ꯭ꯇꯦꯠꯀ ꯁꯦꯟꯇ꯭ꯔꯦꯜ ꯒꯣꯔꯃꯦꯟꯒꯤ ꯀꯣꯑꯣꯔꯗꯤꯅꯦꯁꯟꯁꯤꯁꯨ ꯏꯋꯥꯠ ꯋꯥꯠꯄ ꯃꯥꯟꯕ ꯑꯃ ꯑꯩꯈꯣꯏꯗ ꯎꯏꯀꯣ꯫ ꯃꯁꯤꯒꯤ ꯀꯣꯑꯣꯔꯗꯤꯅꯦꯁꯟ ꯋꯥꯠꯄ ꯍꯥꯏꯕꯨ ꯁꯦꯟꯇ꯭ꯔꯦꯜ ꯒꯣꯔꯃꯦꯟꯅ ꯗꯤꯃꯣꯒ꯭ꯔꯥꯐꯤꯛ ꯆꯦꯟꯖꯦꯁꯀꯤ ꯃꯣꯏꯅ ꯒꯦꯖꯦꯠ ꯑꯃ ꯊꯣꯛꯂꯛꯏꯁꯦ, ꯁꯤꯒꯤ ꯒꯦꯖꯦꯠꯁꯤꯗ ꯑꯩꯈꯣꯏꯒꯤ ꯃꯅꯤꯄꯨꯔꯒꯤ ꯑꯣꯏꯕ ꯑꯈꯪ ꯑꯍꯩ ꯃꯌꯥꯝ ꯑꯃ ꯅꯣꯃꯤꯅꯦꯠ ꯇꯧꯕ ꯌꯥꯏ ꯍꯥꯏꯇꯥꯔꯦ꯫ ꯁꯤꯒꯤꯁꯤꯗ ꯑꯩꯈꯣꯏꯒꯤ ꯍꯥꯟꯅꯒꯤ ꯁ꯭ꯇꯦꯠ ꯄꯣꯄꯨꯂꯦꯁꯟ ꯀꯃꯤꯁꯟ ꯂꯩ, ꯑꯇꯣꯞꯄ BJP ꯃꯇꯝꯒꯤ ꯂꯩꯉꯥꯛꯅ ꯇꯧꯔꯝꯕ ꯊꯕꯛ ꯃꯌꯥꯝ ꯂꯩ꯫ ꯑꯗꯨꯒꯤ ꯊꯕꯛꯁꯤꯡꯗꯣ, ꯀꯩ ꯍꯥꯏꯅꯤ, ꯑꯩꯈꯣꯏꯒꯤ ꯑꯦꯛꯅꯣꯂꯦꯖ ꯇꯧꯔꯒ ꯁ꯭ꯇꯦꯠ ꯒꯣꯔꯃꯦꯟꯁꯤꯅ ꯗꯤꯃꯣꯒ꯭ꯔꯥꯐꯤꯛ ꯆꯦꯟꯖꯦꯁꯀꯤ ꯆꯍꯤ ꯑꯃꯗ ꯄꯨꯊꯣꯛꯀꯗꯕ ꯔꯤꯄꯣꯔꯠꯁꯤꯗꯁꯨ ꯑꯩꯈꯣꯏꯒꯤ ꯁ꯭ꯇꯦꯠꯀꯤ ꯅꯣꯃꯤꯅꯤ ꯑꯣꯔꯒꯅꯥꯏꯖꯦꯁꯟ ꯅꯠꯇ꯭ꯔꯒ ꯑꯦꯖꯦꯟꯁꯤ ꯑꯃ ꯊꯥꯒꯠꯄ ꯑꯃ ꯆꯪꯉꯤ꯫ ꯑꯗꯣ ꯍꯥꯏꯔꯤꯕ ꯒꯦꯖꯦꯠꯁꯤꯡ ꯊꯣꯛꯂꯛꯄꯒꯤ ꯃꯔꯝꯁꯦ ꯒꯣꯔꯃꯦꯟ ꯑꯣꯐ ꯏꯟꯗꯤꯌꯥꯁꯦ NRCꯁꯦ ꯇꯧꯍꯟꯅꯤꯡꯗꯕꯤꯗ ꯗꯤꯃꯣꯒ꯭ꯔꯥꯐꯤꯛ ꯆꯦꯟꯖꯦꯁꯁꯦ ꯌꯦꯡꯅꯕ ꯐꯣꯔꯃꯨꯂꯥ ꯑꯃ ꯊꯤꯕ꯭ꯔꯥ ꯍꯥꯏꯅ ꯈꯜꯂꯦ ꯍꯥꯏꯇꯥꯔꯦ꯫ ꯑꯗꯨꯒꯤ ꯄꯣꯠꯇꯣ ꯌꯥꯔꯣꯏ ꯍꯥꯏꯕꯒꯤ ꯈꯣꯡꯆꯠꯅꯦꯕ ꯑꯩꯈꯣꯏꯅ ꯉꯁꯤ ꯑꯣꯔꯒꯅꯥꯏꯖ ꯇꯧꯖꯔꯤꯁꯦ꯫ ꯃꯄꯨꯡ ꯑꯣꯏꯅ ꯉꯁꯤꯁꯤꯗ ꯀꯔꯝ ꯀꯔꯝꯕ ꯀꯝꯃ꯭ꯌꯨꯅꯤꯇꯤꯁꯤꯡ ꯁꯤꯗ ꯁꯔꯨꯛ ꯌꯥꯒꯅꯤ? ꯑꯩꯈꯣꯏ ꯀꯝꯃ꯭ꯌꯨꯅꯤꯇꯤ ꯑꯌꯥꯝꯕ ꯂꯣꯏꯅ ꯌꯥꯎꯋꯦꯅ ꯑꯩ ꯊꯝꯖꯒꯦꯀꯣ꯫ ꯁꯤꯗꯩꯗꯀꯣ ꯑꯌꯥꯝꯕ ꯂꯣꯏ ꯌꯥꯎꯏ, ꯂꯤꯌꯥꯡꯃꯩꯒꯤ ꯌꯥꯎꯏ, ꯅꯥꯒꯥꯁꯤꯡꯒꯤ ꯌꯥꯎꯏ, ꯑꯗꯒꯤ ꯑꯇꯩ ꯑꯇꯩ ꯀꯝꯃ꯭ꯌꯨꯅꯤꯇꯤ ꯌꯥꯎꯏ꯫ ꯍꯌꯦꯡ ꯍꯣꯔꯦꯟ ꯊꯥꯎꯗꯁꯨ ꯃꯤꯇꯤꯡ ꯃꯐꯝꯗꯁꯨ ꯃꯌꯥꯝ ꯑꯃ ꯊꯦꯡꯅꯈꯤꯅꯤꯀꯣ꯫ ꯑꯗꯨꯅꯤ ꯂꯩꯔꯤꯁꯦ꯫